ꯃꯅꯤꯄꯨꯔꯗ ꯄ꯭ꯔꯤꯟꯇꯤꯡ ꯄ꯭ꯔꯦꯁ ꯇꯧꯔꯤꯕ ꯀꯌꯥ ꯍꯟꯗꯛꯀꯤ ꯏꯁꯤꯡ ꯏꯆꯥꯎꯗ ꯂꯨꯄꯥ ꯀ꯭ꯔꯣꯔ 10 ꯔꯣꯝꯒꯤ ꯃꯥꯟꯆꯥꯡ ꯑꯃꯥꯡ ꯑꯇꯥ ꯊꯣꯛꯈ꯭ꯔꯦ꯫ ꯂꯩꯉꯥꯛꯅ ꯁꯔꯚꯦ ꯆꯠꯊꯗꯨꯅ ꯀꯝꯄꯟꯁꯦꯁꯟ ꯄꯤꯅꯕ ꯑꯄꯤꯜ ꯇꯧꯔꯛꯂꯤ꯫ ꯉꯁꯤ ꯏꯝꯐꯥꯜ ꯏꯁ꯭ꯠꯀꯤ ꯑꯦꯀꯥꯝꯄꯥꯠꯇ ꯂꯩꯕ ꯅꯤꯂꯤꯠꯀꯤ ꯁꯦꯃꯤꯅꯥꯔ ꯍꯣꯜꯗ All India Federation of Master Printers, New Delhiꯒꯤ sponsor ꯃꯈꯥꯗ All Manipur Printing Technologist Associationꯅ ꯍꯣꯁ꯭ꯠ ꯑꯣꯏꯗꯨꯅ ꯄꯥꯡꯊꯣꯛꯈꯤꯕ Romancing Print 2024 Empowering Local Printers ꯍꯥꯏꯅ ꯃꯤꯡꯊꯣꯟꯕ ꯊꯧꯔꯝ ꯑꯃꯗ All Manipur Printing Technologist Associationꯒꯤ ꯄ꯭ꯔꯦꯁꯤꯗꯦꯟꯠꯁꯨ ꯑꯣꯏꯔꯤꯕ ꯑꯃꯗꯤ GC member All India Federation of Master Printers, New Delhi Ningombam ꯁꯔꯠꯆꯟꯗ꯭ꯔꯅ ꯍꯥꯏ, ꯉꯁꯤ ꯄꯥꯡꯊꯣꯛꯂꯤꯕ ꯅꯦꯁꯅꯦꯜ ꯁꯦꯃꯤꯅꯥꯔ ꯑꯁꯤ ꯂꯣꯀꯦꯜ ꯄ꯭ꯔꯤꯟꯇꯔꯁꯤꯡ ꯑꯃꯅ ꯑꯃꯕꯨ ꯀꯣꯑꯣꯄꯔꯦꯁꯟ ꯄꯤꯅꯗꯨꯅ ꯆꯥꯎꯈꯠ ꯊꯧꯔꯥꯡꯗ ꯃꯥꯏ ꯑꯣꯟꯁꯤꯟꯅꯕ ꯈꯣꯡꯊꯥꯡꯅꯤ ꯍꯥꯏꯈꯤ꯫ ꯍꯟꯗꯛ ꯊꯣꯛꯈꯤꯕ ꯏꯆꯥꯎꯅ ꯃꯔꯝ ꯑꯣꯏꯗꯨꯅ ꯉꯁꯤ ꯉꯁꯤꯃꯛ ꯏꯁꯤꯡ ꯃꯅꯨꯡꯗ ꯄ꯭ꯔꯤꯟꯇꯤꯡ ꯁ꯭ꯇꯦꯁꯟ ꯀꯌꯥ ꯂꯩꯔꯤ꯫ ꯏꯆꯥꯎ ꯑꯁꯤꯗ ꯆꯥꯎꯔꯥꯛꯅ ꯂꯨꯄꯥ ꯀ꯭ꯔꯣꯔ 10 ꯔꯣꯝ ꯑꯃꯥꯡ ꯑꯇꯥ ꯊꯣꯛꯂꯦ꯫ ꯃꯔꯝ ꯑꯗꯨꯅ ꯂꯩꯉꯥꯛꯅ ꯂꯝꯗꯝ ꯑꯁꯤꯗ ꯄ꯭ꯔꯤꯟꯇꯤꯡ ꯄ꯭ꯔꯦꯁꯇ ꯊꯕꯛ ꯇꯧꯖꯔꯤꯕꯁꯤꯡꯒꯤ ꯈꯟꯗꯨꯅ ꯀꯝꯄꯟꯁꯦꯁꯟ ꯄꯤꯕꯤꯅꯕ ꯑꯄꯤꯜ ꯇꯧꯔꯛꯂꯤ꯫ ꯉꯁꯤꯒꯤ ꯊꯧꯔꯝ ꯑꯗꯨꯗ AIFMP new Delhi ꯏꯁ꯭ꯠꯀꯤ ꯚꯥꯏꯁ ꯄ꯭ꯔꯦꯁꯤꯗꯦꯟꯠ ꯁꯦꯟꯖꯝ ꯁꯨꯔꯖꯤꯠ, AMPTAꯒꯤ ꯄ꯭ꯔꯦꯁꯤꯗꯦꯟꯠ ꯌꯨꯝꯈꯥꯏꯕꯝ ꯁꯃꯔꯦꯟꯗ꯭ꯔ, Printing and Stationery, Government of Manipur director ꯑꯊꯣꯛꯄꯝ ꯔꯣꯃꯤꯇꯥ ꯗꯦꯕꯤꯅꯆꯤꯡꯕ ꯑꯇꯩ ꯃꯔꯨꯑꯣꯏꯕ ꯃꯤꯑꯣꯏꯁꯤꯡ ꯀꯌꯥꯁꯨ ꯁꯔꯨꯛ ꯌꯥꯈꯤ꯫ ꯁꯥꯏꯀ꯭ꯂꯣꯟ ꯔꯦꯃꯥꯅ ꯑꯩꯈꯣꯏꯒꯤ ꯄ꯭ꯔꯤꯟꯇꯔꯁꯤꯡ ꯑꯁꯤꯗ ꯑꯁꯨꯛꯀꯤ ꯃꯇꯤꯛ ꯑꯋꯥꯕ ꯄꯤꯔꯦ꯫ ꯆꯥꯎꯔꯥꯛꯄ ꯑꯩꯈꯣꯏ ꯂꯨꯄꯥ ꯀꯔꯣꯔ 10 ꯔꯣꯝꯒꯤ ꯑꯃꯥꯡ ꯑꯇꯥ ꯊꯣꯛꯍꯟꯈ꯭ꯔꯦ꯫ ꯍꯧꯖꯤꯛ ꯍꯧꯖꯤꯛꯁꯨ ꯂꯩꯔꯤꯕ ꯑꯩꯈꯣꯏꯒꯤ ꯄ꯭ꯔꯦꯁ ꯑꯍꯨꯝ ꯑꯃꯗꯤ ꯏꯁꯤꯡ ꯃꯅꯨꯡꯗ ꯂꯩꯔꯤ꯫ ꯁꯨꯃꯥꯏꯅ ꯇꯧꯗꯅ ꯑꯩꯈꯣꯏꯒꯤ ꯄ꯭ꯔꯦꯁ 30-40ꯒꯤ ꯆꯥꯡꯗ ꯑꯩꯈꯣꯏ ꯄꯨꯂꯞꯅ ꯑꯩꯈꯣꯏꯅ ꯅꯍꯥꯟ ꯁꯔꯚꯦ ꯆꯠꯂꯨꯕ ꯃꯇꯝꯗ ꯆꯥꯎꯔꯥꯛꯄ ꯂꯨꯄꯥ ꯀꯔꯣꯔ 10ꯒꯤ ꯃꯊꯛꯇ ꯑꯩꯈꯣꯏ ꯍꯧꯖꯤꯛ ꯃꯥꯡꯅ ꯂꯩꯔꯤ꯫ ꯍꯧꯖꯤꯛꯐꯥꯎꯗ ꯁꯤꯒꯤꯁꯦ ꯌꯥꯔꯒꯗꯤ ꯁꯔꯀꯥꯔꯅ ꯑꯊꯨꯕ ꯃꯇꯝꯗ ꯀꯝꯄꯦꯟꯁꯦꯁꯟ ꯈꯤꯇꯪꯗꯁꯨ ꯌꯦꯡꯕꯤ, ꯁꯔꯚꯦ ꯇꯧꯕꯤꯔꯒ, ꯁꯔꯚꯦ ꯇꯧꯗꯅ ꯇꯧꯕꯤꯌꯨ ꯍꯥꯏꯖꯔꯣꯏ, ꯑꯩꯈꯣꯏ ꯁꯔꯚꯦ ꯇꯧꯕꯤꯔꯒ ꯃꯁꯤ ꯃꯥꯡ ꯇꯥꯛꯂꯤꯕ ꯑꯁꯤ ꯑꯃꯨꯛꯇꯪꯗꯤ ꯃꯌꯥꯝꯗ ꯈꯣꯝꯀꯠꯄꯤꯗꯨꯅ ꯈꯤꯇꯪꯗꯁꯨ ꯃꯇꯦꯡ ꯑꯣꯏꯅꯕ ꯁꯤꯟꯕꯤꯌꯨ ꯍꯥꯏꯗꯨꯅ ꯍꯥꯏꯖꯔꯤ꯫ Thank you.